ꯗꯨꯀꯥꯟ ꯃꯆꯥ ꯑꯃ ꯐꯝꯗꯨꯅ ꯀ꯭ꯋꯥ ꯃꯅꯥꯒꯤ ꯕꯤꯖꯤꯅꯦꯁ ꯇꯧꯗꯨꯅ ꯏꯃꯨꯡ ꯆꯝꯅ ꯍꯤꯡꯖꯕ ꯃꯤꯁꯛ ꯑꯃꯅꯤ꯫ ꯁꯤꯗ ꯃꯃꯥꯡꯗ ꯃꯣꯏꯒꯤ ꯌꯥꯎꯔꯤ ꯏꯆꯤꯟ ꯏꯅꯥꯎꯁꯤꯡꯒꯤ ꯃꯥꯏꯀꯩꯗꯒꯤ ꯑꯩꯕꯨ ꯀꯨꯀꯤ ꯅꯥꯔꯀꯣ ꯇꯦꯔꯣꯔꯤꯁꯁꯤꯡꯒ ꯃꯔꯤ ꯂꯩꯅꯩ ꯍꯥꯏꯕ ꯋꯥꯐꯝ ꯍꯟꯖꯤꯟ ꯍꯟꯖꯤꯟꯅ ꯊꯝꯕ꯫ ꯈꯣꯏꯔꯝ ꯔꯣꯕꯦꯟ ꯁꯤꯡ, ꯍꯩꯔꯣꯛ ꯄꯥꯔꯠ 3, ꯇꯔꯥꯃ ꯃꯃꯣꯟ ꯂꯩꯔꯛꯇꯒꯤ ꯋꯥꯡꯖꯤꯡ ꯍꯥꯏꯖꯤꯟꯐꯝꯗ ꯀ꯭ꯋꯥ ꯃꯅꯥꯒꯤ ꯗꯨꯀꯥꯟ ꯃꯆꯥ ꯑꯃ ꯇꯧꯗꯨꯅ ꯑꯩꯒꯤ ꯏꯃꯨꯡ ꯃꯅꯨꯡ ꯄꯨꯅꯕ ꯉꯝꯅꯕ ꯍꯣꯠꯅꯖꯕꯅꯤ꯫ ꯑꯩꯒꯤ ꯗꯨꯀꯥꯟꯁꯤꯗ ꯃꯃꯥꯡ 2025 ꯑꯥꯒꯁꯇ ꯌꯥꯋꯣꯜ ꯏꯆꯤꯟ ꯏꯅꯥꯎ ꯑꯃꯅ ꯑꯩꯉꯣꯟꯗ ꯂꯨꯄꯥ ꯂꯥꯈ 5 ꯄꯤꯒꯗꯕꯅꯤ ꯍꯥꯏꯕ ꯗꯤꯃꯥꯟ ꯑꯃ ꯂꯩꯈꯤ꯫ ꯃꯗꯨ ꯑꯩꯅ ꯄꯤꯕ ꯉꯝꯖꯈꯤꯗꯦ꯫ ꯃꯗꯨꯒꯤ ꯃꯇꯨꯡꯗ ꯄꯤꯕ ꯉꯝꯗꯕꯗꯒꯤ ꯅꯣꯡꯃꯩ ꯔꯥꯎꯟ ꯑꯍꯨꯝ ꯑꯩꯒꯤ ꯗꯨꯀꯥꯟꯁꯤꯗ ꯀꯥꯞꯇꯨꯅ ꯑꯩꯕꯨ ꯀꯤꯍꯟ ꯈꯪꯍꯟꯕ ꯌꯥꯎꯈꯤ꯫ ꯃꯇꯨꯡꯗ ꯑꯇꯣꯞꯄ ꯌꯥꯋꯣꯜ ꯏꯆꯤꯟ ꯏꯅꯥꯎ ꯑꯃꯅ 2026ꯀꯤ ꯖꯅꯋꯥꯔꯤꯗ ꯑꯩꯕꯨ ꯗꯨꯀꯥꯟ ꯐꯝꯕ ꯇꯣꯛꯀꯗꯕꯅꯤ ꯍꯥꯏꯕꯒꯤ ꯋꯥꯐꯝ ꯑꯃ ꯂꯩꯖꯈꯤ꯫ ꯃꯗꯨ ꯑꯩꯅ ꯗꯨꯀꯥꯟ ꯐꯝꯃꯒ ꯑꯩꯒꯤ ꯏꯃꯨꯡ ꯃꯅꯨꯡ ꯄꯨꯖꯔꯤꯕ ꯑꯃ ꯑꯣꯏꯕꯅ ꯑꯩ ꯃꯗꯨ ꯇꯣꯛꯄ ꯇꯧꯖꯈꯤꯗꯦ꯫ ꯑꯗꯨꯅ ꯑꯩ ꯗꯨꯀꯥꯟ ꯀꯟꯇꯤꯅ꯭ꯌꯨ ꯐꯝꯖꯈꯤ, ꯏꯁꯥꯒꯤ ꯕꯤꯖꯤꯅꯦꯁ ꯑꯗꯨꯝ ꯆꯠꯆꯈꯤ, ꯑꯗꯨꯝ ꯄꯨꯖꯈꯤ꯫ ꯑꯗꯨꯒꯤ ꯃꯇꯨꯡ ꯏꯀꯥꯟ ꯀꯥꯟꯅꯗꯅ ꯍꯥꯏꯔꯤꯕ ꯊꯥꯁꯤꯒꯤ ꯁꯤꯗ ꯑꯇꯣꯞꯄ ꯌꯥꯋꯣꯜ ꯏꯆꯤꯟ ꯏꯅꯥꯎ ꯑꯃꯅ ꯑꯃꯨꯛ ꯑꯩꯕꯨ ꯋꯥꯠꯁꯑꯞ ꯀꯣꯜꯗ ꯇꯧꯔꯛꯇꯨꯅ ꯎꯅꯁꯤ ꯍꯥꯏꯈꯤꯕ ꯑꯃ ꯂꯩ꯫ ꯑꯩ ꯋꯥꯠꯁꯑꯞ ꯀꯣꯜꯗꯨꯗꯤ ꯂꯧꯈꯠꯄ ꯅꯪꯖꯍꯧꯗꯦ, ꯃꯦꯁꯦꯖ ꯊꯥꯕꯤꯔꯛꯏ, ꯑꯩꯒ ꯑꯃꯨꯛꯇꯪ ꯎꯅꯁꯤ ꯍꯥꯏꯅ꯫ ꯑꯩ ꯑꯗꯨꯕꯨ ꯑꯩ ꯎꯅꯕ ꯆꯠꯄ ꯅꯪꯈꯤꯗꯦ꯫ ꯑꯩ ꯗꯨꯀꯥꯟ ꯃꯆꯥ ꯑꯃ ꯐꯝꯗꯨꯅ ꯀ꯭ꯋꯥ ꯃꯅꯥꯒꯤ ꯕꯤꯖꯤꯅꯦꯁ ꯇꯧꯗꯨꯅ ꯏꯃꯨꯡ ꯆꯝꯅ ꯍꯤꯡꯖꯕ ꯃꯤꯁꯛ ꯑꯃꯅꯤ꯫ ꯁꯤꯗ ꯃꯃꯥꯡꯗ ꯃꯣꯏꯒꯤ ꯌꯥꯋꯣꯜ ꯏꯆꯤꯟ ꯏꯅꯥꯎꯁꯤꯡꯒꯤ ꯃꯥꯏꯀꯩꯗꯒꯤ ꯑꯩꯕꯨ ꯀꯨꯀꯤ ꯅꯥꯔꯀꯣ ꯇꯦꯔꯣꯔꯤꯁꯁꯤꯡꯒ ꯃꯔꯤ ꯂꯩꯅꯩ ꯍꯥꯏꯕ ꯋꯥꯐꯝ ꯍꯟꯖꯤꯟ ꯍꯟꯖꯤꯟꯅ ꯊꯝꯕ ꯑꯁꯤ ꯑꯩꯅ ꯑꯁꯤꯒ ꯃꯔꯤ ꯂꯩꯅꯕ ꯂꯩꯇꯦ꯫ ꯑꯩ ꯆꯨꯝꯅꯇꯪꯒꯤ ꯕꯤꯖꯤꯅꯦꯁ ꯇꯧꯖꯗꯨꯅ ꯀ꯭ꯋꯥ ꯃꯅꯥꯒꯤ ꯕꯤꯖꯤꯅꯦꯁ ꯏꯃꯨꯡ ꯃꯅꯨꯡ ꯄꯨꯕꯅꯤ ꯍꯥꯏꯗꯨꯅ ꯀꯌꯥꯔꯛ ꯍꯟꯅꯁꯨ ꯁꯦꯡꯗꯣꯛꯆꯈꯤꯕ ꯂꯩꯈ꯭ꯔꯕꯅꯤ꯫ ꯑꯗꯨꯕꯨ ꯏꯝꯐꯥꯜꯒꯤ ꯃꯤꯑꯣꯏ ꯒ꯭ꯔꯨꯞ ꯑꯃꯗꯒꯤ ꯑꯩꯒꯤ ꯂꯂꯣꯟ ꯏꯇꯤꯛꯀꯤ ꯄꯣꯠꯁꯤ ꯂꯧ ꯍꯥꯏꯕ ꯌꯥꯗꯕꯒꯤꯗꯃꯛꯇ ꯃꯣꯏꯅ ꯍꯥꯏꯔꯛꯈꯤꯕ ꯋꯥꯐꯝ ꯈꯔꯗꯤ ꯂꯩ꯫ ꯄꯣꯠ ꯆꯩ ꯂꯩꯕ ꯌꯣꯟꯕ ꯍꯥꯏꯕꯁꯦ ꯑꯩꯒꯤ ꯋꯥꯈꯜꯗꯗꯤ ꯌꯥꯋꯣꯜ ꯏꯆꯤꯟ ꯏꯅꯥꯎꯁꯤꯡꯅ ꯃꯁꯤꯒꯤ ꯄꯣꯠ ꯆꯩ ꯂꯩꯕ ꯌꯣꯟꯕ ꯂꯂꯣꯟ ꯏꯇꯤꯛꯇ ꯃꯤꯠꯌꯦꯡ ꯊꯝꯕꯁꯦ ꯊꯝꯍꯟꯅꯤꯡꯗꯦ꯫ ꯃꯁꯥ ꯃꯁꯥꯒꯤ ꯑꯄꯥꯝꯕ, ꯃꯁꯥ ꯃꯁꯥꯒꯤ ꯑꯄꯥꯝꯕꯒꯤ ꯃꯇꯨꯡ ꯏꯟꯅ ꯄꯣꯠ ꯆꯩ ꯂꯩꯕ ꯑꯃꯗꯤ ꯌꯣꯟꯕꯗ ꯀꯥꯏꯗꯕ꯭ꯔꯥ ꯍꯥꯏꯅ ꯈꯟꯖꯩ꯫ ꯃꯁꯤ ꯃꯊꯪ ꯑꯩ ꯍꯥꯏꯖꯅꯤꯡꯉꯤ꯫ ꯑꯗꯨꯒ ꯉꯔꯥꯡ 2026ꯀꯤ ꯐꯦꯕ꯭ꯔꯨꯋꯥꯔꯤ 22ꯗ ꯉꯔꯥꯡ ꯑꯩꯒꯤ ꯁꯤꯗ ꯇꯧꯔꯤꯁꯤꯅꯤ, ꯕꯣꯝ ꯂꯪꯁꯤꯟꯕꯤꯗꯨꯅ, ꯕꯣꯝ ꯄꯣꯈꯥꯏꯗꯨꯅ ꯑꯩꯒꯤ ꯋꯥꯈꯤ ꯑꯗꯨꯝ ꯌꯥꯎꯍꯟꯕꯤꯔꯝꯃꯦ꯫ ꯃꯁꯤ ꯌꯥꯝꯅ ꯊꯃꯣꯏ ꯁꯣꯛꯅꯤꯡꯉꯥꯏ ꯑꯣꯏꯕ, ꯑꯩꯒꯤ ꯌꯥꯝꯅ ꯅꯤꯡꯉꯝꯗꯕ ꯐꯥꯎꯖꯩ꯫ ꯃꯁꯤ ꯃꯇꯨꯡꯗ ꯇꯧꯕꯤꯒꯅꯨ꯫